ꯑꯩꯈꯣꯏꯅ ꯍꯧꯖꯤꯛ ꯂꯩꯔꯤꯕ ꯃꯐꯝ ꯑꯁꯤ Samurou Awang Leikai ꯍꯟꯗꯛꯇ ꯅꯧꯅ ꯍꯥꯡꯗꯣꯛꯆꯕ RC Fitnessꯇꯅꯤ. ꯐꯥꯔꯁ ꯐ꯭ꯂꯣꯔꯗꯅ ꯖꯨꯝꯕꯥ ꯁꯥꯟꯅꯐꯝ ꯂꯩꯔꯅꯤ. ꯍꯧꯖꯤꯛ ꯌꯦꯡꯉꯁꯤ. ꯃꯐꯝ ꯑꯗꯨꯝ ꯁ꯭ꯄꯦꯁ ꯃꯔꯥꯡ ꯀꯥꯏꯅ ꯂꯩꯔꯦ. ꯃꯌꯥꯝꯅ ꯂꯥꯛꯑꯒ ꯁꯥꯟꯅꯕꯤꯕ ꯌꯥꯔꯅꯤꯀꯣ ꯑꯗꯨꯝ. ꯑꯗꯨꯒ ꯍꯧꯖꯤꯛ ꯀꯥꯔꯛꯏꯁꯤꯅ ꯁꯦꯀꯦꯟ ꯐ꯭ꯂꯣꯔꯗꯅꯤ. ꯁꯦꯀꯦꯟ ꯐ꯭ꯂꯣꯔꯗꯅ ꯖꯤꯝ ꯁꯥꯟꯅꯐꯝ ꯑꯣꯏꯗꯣꯏꯅꯦꯕ. ꯑꯗꯨꯒ ꯁꯤꯅ ꯑꯍꯥꯟꯕ ꯍꯦꯛ ꯆꯪꯐꯝꯅꯤ. ꯑꯗꯨꯝ ꯏꯀ꯭ꯋꯤꯞꯃꯦꯟ ꯃꯔꯥꯡ ꯀꯥꯏꯅ ꯂꯩꯔꯦ. ꯑꯌꯥꯝꯕ ꯏꯀ꯭ꯋꯤꯞꯃꯦꯟ ꯁꯨꯔꯦ ꯍꯥꯏꯇꯥꯔꯦ. ꯑꯗꯨꯒ ꯅꯦꯆꯔꯦꯜ ꯂꯥꯏꯠ ꯆꯪꯉꯛꯅꯕ ꯋꯤꯟꯗꯣ ꯑꯆꯧꯕ ꯑꯃꯁꯨ ꯄꯥꯜꯂꯦꯀꯣ. ꯚ꯭ꯌꯨꯁꯨ ꯑꯗꯨꯝ ꯐꯖꯔꯦ ꯍꯥꯏꯇꯥꯔꯦ. ꯑꯗꯨꯒ ꯁꯤ ꯂꯩꯔꯤꯁꯦ ꯁꯃꯨꯔꯧ ꯀꯩꯊꯦꯜ ꯃꯅꯥꯛꯇꯅꯦꯕ. ꯂꯩꯔꯤꯁꯦ ꯁꯃꯨꯔꯧ ꯀꯩꯊꯦꯜꯅꯤ. ꯃꯌꯥꯝꯁꯨ ꯂꯥꯛꯄꯤꯔꯣ ꯑꯗꯨꯒ ꯁꯥꯟꯅꯕ ꯍꯧꯕ ꯌꯥꯔꯅꯤ. ꯑꯗꯨꯒ ꯑꯀꯨꯞꯄ ꯃꯔꯣꯜꯒꯤꯗꯃꯛ ꯏꯟꯁꯇꯥꯒ꯭ꯔꯥꯝꯗ ꯄꯥꯎ ꯐꯥꯎꯕꯤꯔꯣ. ꯗꯤꯁꯀ꯭ꯔꯤꯞꯁꯟꯗ ꯍꯥꯞꯆꯔꯝꯃꯒꯦ.